ꯊꯥꯏꯅ ꯃꯃꯥꯡꯉꯩꯗ ꯈꯨꯡꯒꯪ ꯑꯃꯗ ꯈꯣꯡꯅꯦꯝ ꯀꯧꯕ ꯃꯤ ꯌꯥꯝꯅ ꯄꯤꯛꯄ, ꯍꯦꯛ ꯌꯦꯡꯕꯗ ꯌꯣꯡ ꯃꯥꯟꯕ, ꯌꯥꯝꯅ ꯁꯤꯡꯕ ꯑꯍꯜ ꯑꯃ ꯂꯩꯔꯝꯃꯤ꯫ ꯃꯤꯌꯥꯝꯅ ꯃꯍꯥꯛꯄꯨ ꯐꯥꯒꯤ ꯑꯣꯏꯅ ꯏꯄꯨ ꯌꯣꯡ ꯍꯥꯏꯅ ꯀꯧꯔꯝꯃꯤ꯫ ꯈꯣꯡꯅꯦꯝꯒꯤ ꯅꯨꯄꯤ ꯑꯗꯨ ꯑꯉꯛꯄ ꯂꯥꯏꯅꯥ ꯑꯃꯅ ꯃꯇꯝ ꯁꯥꯡꯅ ꯅꯥꯔꯛꯂꯝꯃꯤ꯫ ꯈꯣꯡꯅꯦꯝꯒꯤ ꯅꯨꯄꯤ ꯑꯁꯤ ꯑꯉꯛꯄ ꯂꯥꯏꯅꯥ ꯑꯃꯅ ꯅꯥꯔꯦ ꯍꯥꯏꯕꯁꯤ ꯃꯤꯑꯣꯏ ꯑꯃꯠꯇꯅ ꯈꯪꯂꯝꯗꯦ꯫ ꯑꯗꯨꯕꯨ ꯈꯣꯡꯅꯦꯝꯅ ꯀꯔꯤꯒꯨꯝꯕ ꯊꯕꯛ ꯆꯠꯊꯣꯛꯄ ꯇꯥꯔꯕꯗꯤ ꯃꯥꯒꯤ ꯅꯨꯄꯤꯒꯤ ꯑꯅꯥꯕꯒꯤ ꯃꯑꯣꯡ ꯑꯗꯨ ꯌꯥꯝꯅ ꯃꯨꯟꯅ ꯌꯦꯡꯂꯒ ꯆꯠꯊꯣꯛꯂꯝꯃꯤ꯫ ꯀꯔꯤꯒꯨꯝꯕ ꯈꯣꯡꯅꯦꯝꯒꯤ ꯅꯨꯄꯤꯒꯤ ꯃꯕꯨꯛ ꯑꯗꯨ ꯌꯥꯝꯅ ꯀꯟꯅ ꯌꯦꯛꯄ ꯊꯤꯟꯕ ꯇꯧꯔꯕꯗꯤ ꯂꯩꯕꯥꯛ ꯑꯗꯨꯗ ꯅꯣꯡ ꯈꯣꯡꯕ ꯑꯈꯥꯛ ꯑꯔꯥꯎ ꯌꯥꯝꯅ ꯇꯧꯔꯝꯃꯤ꯫ ꯑꯗꯨꯒ ꯈꯣꯡꯅꯦꯝꯒꯤ ꯅꯨꯄꯤꯒꯤ ꯃꯕꯨꯛ ꯑꯗꯨꯅ ꯌꯥꯝꯅ ꯋꯥꯡꯅ ꯀꯟꯈꯠꯂꯒ ꯅꯥꯍꯦꯔꯕꯗꯤ ꯅꯣꯡ ꯍꯦꯛꯇ ꯇꯥꯔꯝꯃꯤ꯫ ꯅꯣꯡꯃꯗꯤ ꯏꯀꯪ ꯊꯥꯒꯤ ꯅꯨꯡꯊꯤꯜ ꯄꯣꯕꯣꯞ ꯑꯃꯗ ꯅꯨꯡꯁꯥꯅ ꯂꯋꯥꯏ ꯁꯥꯠꯄ ꯃꯈꯩ ꯁꯥꯔꯝꯃꯤ꯫ ꯑꯇꯤꯌꯥ ꯁꯤꯟꯕ ꯊꯨꯡꯅ ꯌꯦꯡꯕꯗ ꯂꯩꯆꯤꯜ ꯅꯣꯡꯐꯥꯏ ꯃꯆꯦꯠ ꯑꯃ ꯐꯥꯎꯕ ꯊꯥꯡꯕ ꯎꯗ꯭ꯔꯦ꯫ ꯃꯇꯝ ꯑꯗꯨꯗ ꯈꯣꯡꯅꯦꯝꯅ ꯀꯩꯊꯦꯜ ꯆꯠꯂꯨꯒꯦ ꯈꯜꯗꯨꯅ ꯃꯥꯒꯤ ꯅꯨꯄꯤꯒꯤ ꯃꯅꯥꯛꯇ ꯆꯪꯂꯛꯄ ꯃꯇꯝꯗꯗꯤ ꯃꯥꯒꯤ ꯅꯨꯄꯤꯒꯤ ꯃꯕꯨꯛ ꯑꯗꯨ ꯑꯉꯛꯄ ꯐꯪꯅ ꯋꯥꯡꯅ ꯀꯟꯈꯠꯂꯗꯨꯅ ꯑꯅꯥꯕꯒꯤ ꯆꯩꯅꯥ ꯈꯥꯡꯕꯒꯤ ꯅꯥꯍꯦꯗꯨꯅ ꯂꯩꯔꯝꯂꯦ꯫ ꯃꯗꯨ ꯎꯕꯗ ꯈꯣꯡꯅꯦꯝꯅ ꯈꯣꯡꯎꯞ ꯕꯨꯠ ꯑꯃ ꯇꯣꯡꯁꯤꯜꯂꯤ, ꯔꯦꯟꯀꯣꯠ ꯑꯃ ꯂꯤꯠꯁꯤꯜꯂꯒ ꯁꯥꯇꯤꯟ ꯑꯆꯧꯕ ꯑꯃ ꯃꯈꯨꯠꯇ ꯄꯥꯏꯔꯒ ꯀꯩꯊꯦꯜ ꯇꯝꯅ ꯂꯥꯛꯂꯝꯃꯤ꯫ ꯅꯨꯡꯁꯥ ꯃꯔꯛ ꯑꯗꯨꯗ ꯈꯣꯡꯅꯦꯝꯒꯤ ꯇꯧꯔꯛꯂꯤꯕ ꯃꯇꯧ ꯑꯗꯨ ꯎꯔꯨꯔꯒ ꯂꯝꯕꯤꯗ ꯆꯠꯂꯝꯕ ꯀꯩꯊꯦꯜꯗ ꯂꯩꯔꯝꯕ ꯂꯩꯁꯥꯕꯤ ꯄꯥꯈꯪ ꯑꯃꯗꯤ ꯅꯨꯄꯤ ꯑꯉꯥꯡ ꯄꯨꯝꯅꯃꯛꯅ ꯅꯣꯛꯅꯗꯨꯅ ꯀꯔꯦꯝꯅꯕꯒ ꯂꯣꯏꯅꯅ "ꯏꯄꯨ ꯌꯣꯡ, ꯅꯪꯕꯨ ꯉꯥꯎꯔꯕ꯭ꯔꯣ?" ꯍꯥꯏꯅ ꯈꯨꯕꯥꯛ ꯈꯨꯗꯨꯅ ꯅꯣꯛꯅꯩ꯫ ꯃꯗꯨꯗ ꯈꯣꯡꯅꯦꯝꯅ ꯏꯪꯅ ꯇꯞꯅ ꯍꯥꯏꯔꯛꯏ, "ꯏꯕꯨꯡꯉꯣ ꯈꯣꯏ, ꯏꯕꯦꯝꯃ ꯈꯣꯏ, ꯆꯠꯂꯨ ꯆꯠꯂꯨ, ꯅꯌꯨꯝ ꯌꯧꯅꯕ ꯅꯣꯡ ꯆꯨꯔꯛꯂꯒꯗꯕꯅꯤꯀꯣ꯫" ꯑꯁꯨꯝꯅ ꯑꯁꯨꯝ ꯍꯥꯏꯔꯝꯂꯒ ꯀꯩꯊꯦꯜ ꯇꯝꯅ ꯅꯣꯛ ꯅꯣꯛꯇꯨꯅ ꯆꯪꯁꯤꯜꯂꯤ꯫ ꯍꯥꯏꯕꯒ ꯇꯧꯕꯒ ꯉꯥꯏꯍꯥꯛꯀꯤ ꯃꯅꯨꯡꯗ ꯅꯣꯡꯅ ꯋꯥ ꯋꯥ ꯇꯥꯔꯛꯂꯝꯃꯤ꯫ ꯑꯇꯤꯌꯥ ꯁꯤꯟꯕ ꯊꯨꯡꯅ ꯅꯣꯡꯅ ꯀꯨꯞꯁꯤꯟꯈꯤꯔꯝꯃꯤ꯫ ꯐꯤꯕꯝ ꯑꯗꯨ ꯎꯕꯗ ꯃꯤꯌꯥꯝꯅ ꯉꯛꯄ ꯑꯃꯒ ꯂꯣꯏꯅꯅ ꯈꯣꯡꯅꯦꯝꯗ ꯍꯪꯂꯛꯏ, "ꯏꯄꯨ, ꯅꯪꯅ ꯃꯇꯧ ꯀꯔꯝꯅ ꯅꯣꯡ ꯇꯥꯒꯅꯤ ꯍꯥꯏꯕ ꯑꯁꯤ ꯈꯪꯂꯤꯕꯅꯣ? ꯏꯄꯨꯗꯤ ꯍꯥꯟꯅ ꯈꯪꯕꯅꯤꯅ ꯁꯥꯇꯤꯟ ꯇꯨꯞꯇꯨꯅ ꯂꯥꯛꯂꯕꯅꯤꯅ ꯅꯣꯡꯁꯨ ꯆꯣꯠꯇ꯭ꯔꯦ꯫ ꯑꯩꯈꯣꯏꯗꯤ ꯈꯪꯗꯕꯅꯤꯅ ꯅꯣꯡꯅ ꯂꯣꯏꯅ ꯆꯣꯠꯂꯦꯗꯣ꯫" ꯈꯣꯡꯅꯦꯝꯅ ꯅꯣꯛꯂꯒ ꯈꯨꯝꯂꯛꯏ, "ꯑꯩꯗꯤ ꯍꯦꯛꯇ ꯈꯪꯉꯤ꯫ ꯑꯩꯁꯨ ꯑꯃꯥꯏꯕ ꯑꯃꯥꯏꯕꯤꯒꯨꯝꯅ ꯂꯥꯏꯒ ꯉꯥꯏꯍꯥꯛ ꯂꯩꯇꯅ ꯋꯥꯔꯤ ꯁꯥꯟꯅꯔꯤꯕꯅꯤꯅꯦ꯫" ꯑꯁꯨꯝꯅ ꯍꯥꯏꯔꯛꯄꯗ ꯈꯣꯡꯅꯦꯝꯗꯣ ꯃꯤꯌꯥꯝꯅ ꯂꯩꯋꯥ ꯁꯥꯟꯅꯕ ꯑꯃꯥꯏꯕꯅꯤ ꯍꯥꯏꯅ ꯈꯟꯈ꯭ꯔꯦ꯫ ꯑꯁꯨꯝꯅ ꯃꯇꯝ ꯈꯔ ꯍꯧꯈ꯭ꯔꯦ꯫ ꯅꯣꯡꯃ ꯑꯃꯨꯛ ꯈꯣꯡꯅꯦꯝꯅ ꯀꯩꯊꯦꯜꯗ ꯆꯠꯂꯝꯗꯥꯏꯗ ꯃꯥꯒꯤ ꯅꯨꯄꯤꯒꯤ ꯃꯅꯥꯛꯇ ꯆꯪꯁꯤꯜꯂꯒ ꯑꯅꯥꯕꯒꯤ ꯂꯥꯏꯑꯣꯡ ꯌꯦꯡꯂꯝꯃꯤ꯫ ꯃꯇꯝ ꯑꯗꯨꯗ ꯈꯣꯡꯅꯦꯝꯒꯤ ꯅꯨꯄꯤꯗꯣ ꯌꯥꯝꯅ ꯀꯟꯅ ꯌꯦꯛꯄ ꯊꯤꯟꯕ ꯇꯧꯔꯝꯃꯤ꯫ ꯑꯗꯨꯕꯨ ꯃꯕꯨꯛꯇꯤ ꯀꯟꯈꯠꯂꯝꯗꯦ꯫ ꯃꯔꯝ ꯑꯗꯨꯅ ꯅꯣꯡ ꯃꯪꯂꯕꯁꯨ ꯅꯣꯡꯗꯤ ꯇꯥꯔꯣꯏ ꯍꯥꯏꯕ ꯈꯣꯡꯅꯦꯝꯅ ꯈꯪꯂꯝꯃꯤ꯫ ꯃꯔꯝ ꯑꯗꯨꯅ ꯐꯤ ꯑꯄꯥꯕ ꯑꯃꯟꯕ ꯑꯃ ꯁꯦꯠꯂꯒ ꯈꯥꯎ ꯑꯃ ꯃꯈꯨꯠꯇ ꯄꯥꯏꯔꯒ ꯀꯩꯊꯦꯜ ꯇꯝꯅ ꯂꯥꯛꯂꯝꯃꯤ꯫ ꯑꯇꯤꯌꯥ ꯄꯨꯝꯕ ꯑꯃꯨꯕ ꯅꯣꯡꯒꯤ ꯃꯄꯩꯅ ꯀꯨꯞꯁꯤꯜꯂꯝꯃꯤ꯫ ꯃꯔꯝ ꯑꯗꯨꯅ ꯂꯝꯕꯤꯗ ꯂꯥꯛꯄ ꯃꯤ ꯄꯨꯝꯅꯃꯛ ꯁꯥꯇꯤꯟ ꯑꯃꯃꯝ ꯃꯈꯨꯠꯇ ꯄꯥꯏꯗꯨꯅ ꯆꯠꯅꯔꯝꯃꯤ꯫ ꯃꯤꯌꯥꯝ ꯑꯗꯨꯅ ꯈꯣꯡꯅꯦꯝꯗ ꯍꯥꯏꯔꯛꯏ, "ꯏꯄꯨ ꯌꯣꯡ, ꯅꯪꯗꯤ ꯅꯣꯡ ꯃꯪꯕ ꯅꯨꯃꯤꯠ ꯑꯁꯤꯗꯅ ꯁꯥꯇꯤꯟ ꯄꯨꯗ꯭ꯔꯕꯣ?" ꯃꯇꯝ ꯑꯗꯨꯗ ꯈꯣꯡꯅꯦꯝꯅ ꯈꯨꯝꯂꯝꯃꯤ, "ꯃꯤꯌꯥꯝ ꯄꯨꯝꯅꯃꯛ ꯅꯣꯡ ꯀꯩꯁꯨ ꯇꯥꯔꯣꯏꯗ, ꯁꯥꯇꯤꯟ ꯄꯨꯔꯨꯅꯨ, ꯋꯥꯅꯅꯕꯅꯤ꯫" ꯑꯁꯤ ꯍꯥꯏꯔꯝꯂꯒ ꯃꯍꯧꯁꯥꯒꯨꯝ ꯈꯣꯡꯅꯦꯝꯗꯣ ꯅꯣꯛ ꯅꯣꯛꯇꯨꯅ ꯆꯠꯈ꯭ꯔꯦ꯫ ꯅꯨꯃꯤꯠ ꯑꯗꯨꯁꯨ ꯅꯣꯡ ꯃꯔꯤꯛ ꯑꯃ ꯐꯥꯎꯕ ꯇꯥꯔꯝꯗꯅ ꯅꯨꯡꯁꯥ ꯑꯃꯨꯛ ꯁꯥꯗꯣꯔꯛꯂꯦ꯫ ꯃꯇꯧ ꯑꯗꯨ ꯎꯕꯗ ꯃꯤꯌꯥꯝ ꯑꯗꯨꯅ ꯏꯄꯨ ꯌꯣꯡ ꯑꯁꯤ ꯌꯥꯝꯅ ꯍꯩꯕ ꯑꯃꯥꯏꯕ ꯑꯃꯅꯤ ꯍꯥꯏꯅ ꯋꯥ ꯋꯥ ꯂꯥꯎꯅ ꯉꯥꯡꯅꯕ ꯍꯧꯔꯛꯂꯦ꯫ ꯅꯣꯡꯃ ꯑꯃꯨꯛ ꯈꯣꯡꯅꯦꯝꯒꯤ ꯅꯨꯄꯤ ꯑꯗꯨ ꯃꯕꯨꯛ ꯌꯥꯝꯅ ꯀꯟꯅ ꯀꯪꯂꯝꯃꯤ꯫ ꯃꯔꯝ ꯑꯗꯨꯅ ꯑꯈꯥꯛ ꯑꯔꯥꯎ ꯇꯧꯒꯅꯤ ꯍꯥꯏꯕ ꯈꯣꯡꯅꯦꯝꯅ ꯍꯥꯟꯅ ꯃꯨꯟꯅ ꯈꯪꯂꯝꯃꯤ꯫ ꯈꯣꯡꯅꯦꯝꯅ ꯂꯝꯕꯤꯗ ꯆꯠꯅ ꯆꯠꯅ ꯂꯝꯕꯤꯗ ꯂꯩꯔꯝꯕ ꯑꯉꯥꯡꯁꯤꯡꯗ ꯑꯃꯗꯤ ꯃꯃꯥꯅ ꯄꯨꯗꯨꯅ ꯄꯨꯔꯛꯄ ꯑꯉꯥꯡꯒꯤ ꯃꯃꯥꯁꯤꯡꯗ ꯍꯥꯏꯔꯝꯃꯤ, "ꯑꯉꯥꯡꯁꯤꯡ, ꯅꯈꯣꯏ ꯄꯨꯝꯅꯃꯛ ꯅꯌꯨꯝꯗ ꯆꯠꯅꯔꯣ, ꯑꯈꯥꯛ ꯑꯔꯥꯎ ꯇꯧꯒꯗꯧꯔꯤ ꯍꯩ꯫ ꯑꯗꯨꯒ ꯏꯕꯦꯝꯃ, ꯅꯈꯣꯏꯅ ꯄꯨꯔꯤꯕ ꯑꯉꯥꯡꯁꯤꯡꯗꯣ ꯇꯨꯝꯍꯟꯒꯅꯨ꯫ ꯑꯈꯥꯛ ꯑꯔꯥꯎ ꯇꯧꯕꯗ ꯈꯪꯈ꯭ꯔꯕꯗꯤ ꯐꯠꯇꯦ꯫" ꯍꯥꯏꯕꯒ ꯇꯧꯕꯒ ꯉꯥꯏꯍꯥꯛꯀꯤ ꯃꯇꯨꯡꯗ ꯑꯇꯤꯌꯥꯗ ꯅꯣꯡ ꯃꯇꯨꯝ ꯃꯇꯨꯝ ꯊꯦꯡꯒꯥꯏꯅꯔꯛꯇꯨꯅ ꯑꯈꯥꯛ ꯑꯔꯥꯎ ꯇꯧꯔꯛꯂꯦ꯫ ꯑꯁꯤꯒꯨꯝꯂꯕ ꯈꯣꯡꯅꯦꯝꯒꯤ ꯃꯇꯧ ꯑꯁꯤꯗ ꯃꯤꯌꯥꯝ ꯄꯨꯝꯅꯃꯛꯅ ꯈꯣꯡꯅꯦꯝꯕꯨ ꯂꯩꯋꯥ ꯍꯩꯕ ꯑꯐꯥꯎꯕ ꯑꯃꯥꯏꯕꯅꯤ ꯍꯥꯏꯅ ꯊꯥꯖꯅꯈ꯭ꯔꯦ꯫ ꯃꯇꯝ ꯈꯔ ꯂꯩꯔꯒ ꯃꯧ ꯅꯍꯥ ꯑꯃ ꯈꯣꯡꯅꯦꯝꯒꯤ ꯌꯨꯝꯗ ꯍꯣꯕꯦ ꯍꯣꯕꯦ ꯂꯥꯛꯂꯒ ꯀꯞꯇꯨꯅ ꯍꯥꯏꯔꯔꯦ, "ꯏꯄꯨ ꯌꯣꯡ, ꯅꯃꯧꯒꯤ ꯁꯅꯥ ꯈꯨꯗꯣꯞ ꯑꯃ ꯃꯐꯝ ꯈꯪꯗꯅ ꯃꯥꯡꯈ꯭ꯔꯦ꯫ ꯑꯗꯨꯅ ꯏꯄꯨꯅ ꯂꯩꯋꯥ ꯇꯧꯗꯨꯅ ꯈꯨꯗꯣꯞ ꯑꯗꯣ ꯀꯗꯥꯏꯗ ꯂꯩꯕꯒꯦ ꯍꯥꯏꯕꯗꯨ ꯑꯃꯨꯛꯇ ꯌꯦꯡꯕꯤꯌꯨ꯫" ꯃꯧ ꯅꯍꯥ ꯑꯗꯨꯒꯤ ꯃꯇꯧ ꯎꯕꯗ ꯈꯣꯡꯂꯦꯝ ꯑꯗꯣ ꯂꯩꯋꯥꯗꯤ ꯍꯩꯇꯕꯅꯤꯅ ꯉꯥꯏꯍꯥꯛ ꯋꯥꯈꯜ ꯇꯧꯔꯒ ꯏꯆꯝ ꯆꯝꯅ ꯍꯥꯏꯔꯛꯏ, "ꯏꯕꯦꯝꯃ, ꯀꯩꯁꯨ ꯄꯥꯈꯠꯈꯤꯒꯅꯨꯗ꯫ ꯆꯠꯂꯨ, ꯆꯠꯂꯨ꯫ ꯀꯣꯟ ꯐꯦꯡꯐꯝꯗ ꯀꯔꯤꯗ ꯑꯃꯨꯛꯇ ꯌꯦꯡꯂꯨꯆꯣ꯫ ꯐꯪꯗ ꯐꯪꯗ꯭ꯔꯒ ꯏꯄꯨꯁꯨ ꯂꯥꯛꯀꯦ꯫ ꯊꯤꯕꯗꯣ ꯌꯥꯎꯔꯒꯦꯀꯣ꯫" ꯈꯣꯡꯂꯦꯝꯒꯤ ꯋꯥꯗꯨ ꯃꯧ ꯅꯍꯥ ꯑꯗꯨꯅ ꯂꯩꯋꯥꯅꯤ ꯈꯟꯈ꯭ꯔꯦ꯫ ꯑꯗꯨꯅ ꯈꯨꯗꯛꯇ ꯆꯠꯇꯨꯅ ꯀꯣꯟ ꯐꯦꯡꯐꯝꯗ ꯌꯦꯡꯂꯨꯕꯗꯗꯤ ꯁꯅꯥ ꯈꯨꯗꯣꯞ ꯑꯗꯣ ꯂꯩꯔꯝꯂꯦ꯫ ꯑꯁꯨꯝꯅ ꯆꯥꯟꯅꯔꯨꯕꯗꯒꯤ ꯁꯅꯥ ꯈꯨꯗꯣꯞ ꯐꯪꯂꯕ ꯃꯧ ꯅꯍꯥ ꯑꯗꯨꯅ ꯃꯤꯌꯥꯝꯗ ꯋꯥꯔꯤ ꯇꯧꯕꯗꯒꯤ ꯈꯣꯡꯂꯦꯝꯒꯤ ꯃꯤꯡꯆꯠ ꯈꯨꯜ ꯄꯨꯝꯅꯃꯛꯇ ꯈꯪꯅꯔꯛꯂꯦ꯫ ꯅꯣꯡꯃ ꯑꯃꯨꯛ ꯂꯧꯃꯤ ꯑꯃ ꯂꯥꯛꯇꯨꯅ ꯃꯥꯒꯤ ꯁꯟ ꯂꯥꯕ ꯑꯃ ꯃꯥꯡꯈ꯭ꯔꯦ, ꯊꯤꯕ ꯈꯪꯗ꯭ꯔꯦ, ꯂꯩꯋꯥ ꯇꯧꯗꯨꯅ ꯑꯃꯨꯛꯇ ꯌꯦꯡꯕꯤꯌꯨ ꯍꯥꯏꯔꯔꯦ꯫ ꯂꯧꯃꯤ ꯑꯗꯨꯒꯤ ꯋꯥ ꯇꯥꯔꯒ ꯈꯣꯡꯂꯦꯝꯅ ꯅꯣꯛꯂꯒ ꯍꯥꯏꯔꯛꯏ, "ꯁꯪꯒꯣꯜ ꯃꯁꯛ ꯈꯪꯂꯕ ꯁꯟꯅ ꯈꯛ ꯃꯥꯡꯕ ꯍꯧꯅꯗꯦꯗ ꯑꯇꯣ꯫ ꯅꯨꯡꯁꯥ ꯊꯤꯔꯨꯅꯨ, ꯉꯁꯤ ꯅꯣꯡꯃ ꯅꯤꯅꯤꯁꯤꯗ ꯂꯥꯛꯀꯅꯤꯗ꯫ ꯆꯠꯂꯣ, ꯆꯠꯂꯣ꯫" ꯂꯧꯃꯤ ꯑꯗꯨꯒꯤ ꯄꯨꯛꯅꯤꯡ ꯐꯥꯊꯔꯗꯨꯅ ꯏꯆꯝ ꯆꯝꯅ ꯊꯦꯝꯖꯤꯟꯈꯤꯕ ꯈꯛꯇꯅꯤ꯫ ꯍꯟꯗꯛꯁꯨ ꯂꯧꯃꯤ ꯑꯗꯨꯅ ꯌꯨꯝꯗ ꯍꯟꯗꯨꯅ ꯅꯨꯃꯤꯠ ꯅꯤꯅꯤ ꯂꯩꯔꯒ ꯁꯟ ꯑꯗꯣ ꯆꯥꯟꯅꯔꯗꯨꯅ ꯃꯇꯣꯝꯇ ꯍꯟꯖꯔꯛꯂꯒ ꯁꯪꯒꯣꯜꯗ ꯀꯨꯟꯗꯨꯅ ꯂꯩꯔꯝꯂꯦ꯫ ꯑꯁꯨꯝꯅ ꯃꯃꯩꯊꯪꯗꯗꯤ ꯈꯣꯡꯂꯦꯝꯅ ꯍꯥꯏꯕ ꯄꯨꯝꯅꯃꯛ ꯄꯪꯆꯥꯟꯗ ꯆꯥꯟꯅꯈꯤꯕꯗꯒꯤ ꯃꯤꯌꯥꯝꯅ ꯂꯩꯋꯥ ꯌꯥꯝꯅ ꯍꯩꯕ ꯑꯃꯥꯏꯕꯅꯤ ꯍꯥꯏꯅ ꯏꯀꯥꯏ ꯈꯨꯝꯅꯕ ꯍꯧꯈ꯭ꯔꯦ꯫ ꯑꯗꯨꯗꯒꯤꯗꯤ ꯈꯨꯜ ꯑꯗꯨꯒꯤ ꯃꯤꯌꯥꯝꯅ ꯃꯉꯣꯟꯗ ꯏꯄꯨ ꯌꯣꯡ ꯍꯥꯏꯅ ꯀꯧꯔꯝꯕ ꯑꯗꯨ ꯇꯣꯛꯊꯣꯛꯂꯒ ꯃꯗꯨꯒꯤ ꯃꯍꯨꯠꯇ ꯄꯟꯊꯧ ꯑꯃꯥꯏꯕ ꯍꯥꯏꯅ ꯀꯧꯅꯈ꯭ꯔꯦ꯫ ꯃꯇꯝ ꯈꯔ ꯂꯩꯔꯒ ꯂꯩꯕꯥꯛ ꯑꯗꯨꯒꯤ ꯅꯤꯡꯊꯧꯒꯤ ꯃꯆꯥ ꯏꯕꯦꯝꯃ ꯔꯥꯖꯀꯨꯃꯥꯔꯤꯒꯤ ꯁꯅꯥ ꯈꯨꯖꯤ, ꯈꯨꯗꯣꯞ, ꯂꯤꯛ ꯑꯃꯗꯤ ꯃꯃꯜ ꯌꯥꯝꯂꯕ ꯄꯣꯠ ꯆꯩ ꯀꯌꯥ ꯃꯐꯝ ꯈꯪꯗꯅ ꯃꯥꯡꯈꯤꯔꯝꯃꯤ꯫ ꯁꯅꯥ ꯂꯨꯄꯥꯁꯤꯡ ꯑꯗꯣ ꯀꯣꯅꯨꯡꯒꯤ ꯑꯉꯝ ꯑꯊꯧ ꯄꯨꯝꯅꯃꯛꯅ ꯊꯤꯕ ꯌꯥꯕ ꯊꯤꯔꯕꯁꯨ ꯐꯪꯕ ꯀꯧꯕ ꯂꯩꯈꯤꯗ꯭ꯔꯦ꯫ ꯃꯔꯝ ꯑꯗꯨꯅ ꯅꯤꯡꯊꯧꯅ ꯊꯣꯡꯁꯪꯕꯗ, "ꯅꯪꯅ ꯊꯣꯡꯁꯪꯂꯤꯉꯩꯗ ꯃꯥꯡꯕꯅꯤꯅ, ꯊꯣꯡꯁꯪꯕ ꯅꯪꯅ ꯂꯩꯕꯥꯛ ꯑꯗꯨꯗ ꯂꯩꯕ ꯑꯃꯥꯏꯕ ꯑꯃꯥꯏꯕꯤ, ꯑꯈꯪ ꯑꯍꯩ ꯄꯨꯝꯅꯃꯛ ꯀꯧꯈꯠꯇꯨꯅ ꯂꯩꯐꯥꯎ ꯇꯧꯗꯨꯅ ꯔꯥꯖꯀꯨꯃꯥꯔꯤꯒꯤ ꯁꯅꯥ ꯂꯨꯄꯥꯁꯤꯡ ꯑꯗꯨ ꯊꯤꯍꯜꯂꯨ꯫ ꯁꯅꯥ ꯂꯨꯄꯥ ꯑꯗꯨ ꯐꯪꯍꯟꯕ ꯉꯝꯕ ꯑꯃꯥꯏꯕ ꯑꯃꯥꯏꯕꯤ ꯑꯗꯨꯅ ꯂꯩꯕꯥꯛ ꯑꯁꯤꯒꯤ ꯑꯃꯥꯏꯕ ꯑꯃꯥꯏꯕꯤꯒꯤ ꯃꯀꯣꯛ ꯍꯥꯞꯀꯅꯤ꯫ ꯑꯗꯨꯒ ꯂꯣꯏꯅꯅ ꯃꯄꯨꯟꯁꯤ ꯆꯨꯞꯄ ꯊꯕꯛ ꯁꯨꯡꯁꯨ ꯁꯨꯗꯅ ꯆꯥꯕ ꯀꯣꯟꯅꯅꯕ ꯃꯔꯜ ꯃꯊꯨꯜ ꯀꯌꯥ ꯄꯤꯒꯅꯤ꯫ ꯃꯥꯒꯤ ꯑꯆꯧꯕ ꯌꯨꯝ ꯑꯃꯁꯨ ꯀꯣꯅꯨꯡ ꯃꯅꯨꯡꯗ ꯁꯥꯕꯤꯒꯅꯤ꯫ ꯑꯗꯨꯒ ꯀꯔꯤꯒꯨꯝꯕ ꯔꯥꯖꯀꯨꯃꯥꯔꯤꯒꯤ ꯁꯅꯥ ꯂꯨꯄꯥ ꯃꯥꯡꯈꯤꯕ ꯑꯗꯨꯒꯤ ꯂꯩꯐꯥꯎ ꯇꯧꯗꯨꯅ ꯐꯪꯍꯟꯕ ꯉꯝꯗꯕ ꯇꯥꯔꯕꯗꯤ ꯂꯩꯕꯥꯛ ꯑꯁꯤꯗ ꯂꯩꯕ ꯌꯥꯔꯣꯏ ꯍꯥꯏꯅ ꯂꯥꯎꯊꯣꯛꯎ" ꯍꯥꯏꯅ ꯌꯥꯊꯪ ꯇꯧꯔꯝꯃꯤ꯫ ꯃꯔꯝ ꯑꯗꯨꯅ ꯊꯣꯡꯁꯪꯕꯅ ꯀꯣꯏꯅ ꯆꯠꯇꯨꯅ ꯑꯃꯥꯏꯕ ꯑꯃꯥꯏꯕꯤ ꯀꯌꯥ ꯀꯣꯅꯨꯡꯗ ꯀꯧꯈꯠꯄ ꯍꯧꯔꯛꯂꯦ꯫ ꯑꯗꯨꯕꯨ ꯅꯥꯀꯜ ꯑꯃꯔꯣꯝꯗ ꯔꯥꯖꯀꯨꯃꯥꯔꯤꯒꯤ ꯁꯅꯥ ꯂꯨꯄꯥ ꯑꯗꯨꯗꯤ ꯊꯣꯡꯁꯪꯕꯅ ꯍꯨꯔꯥꯟꯕ ꯑꯣꯏꯔꯝꯈꯤ꯫ ꯃꯔꯝ ꯑꯗꯨꯅ ꯊꯣꯡꯁꯪꯕꯅ ꯑꯐꯥꯎꯕ ꯑꯍꯩꯕ ꯑꯃꯥꯏꯕ ꯑꯃꯥꯏꯕꯤꯁꯤꯡꯗꯤ ꯀꯣꯅꯨꯡꯗ ꯀꯧꯈꯠꯇꯨꯅ ꯂꯩꯐꯥꯎ ꯇꯧꯍꯜꯂꯝꯗꯦ꯫ ꯃꯁꯥꯅ ꯀꯌꯥ ꯍꯩꯖꯗꯦ ꯍꯥꯏꯖꯕ, ꯂꯩꯀꯥꯏꯅ ꯌꯦꯡꯕꯤꯗ꯭ꯔꯕ ꯉꯥꯛꯇ ꯀꯧꯈꯠꯇꯨꯅ ꯂꯩꯐꯥꯎ ꯇꯧꯍꯜꯂꯝꯃꯤ꯫ ꯑꯁꯨꯝꯅ ꯑꯃꯥꯏꯕ ꯑꯃꯥꯏꯕꯤ ꯀꯌꯥ ꯀꯧꯈꯠꯇꯨꯅ ꯂꯩꯐꯥꯎ ꯇꯧꯔꯕꯁꯨ ꯔꯥꯖꯀꯨꯃꯥꯔꯤꯒꯤ ꯁꯅꯥ ꯂꯨꯄꯥ ꯐꯪꯕ ꯉꯝꯗ꯭ꯔꯦ ꯍꯥꯏꯅ ꯊꯣꯡꯁꯪꯕ ꯑꯗꯨꯅ ꯅꯤꯡꯊꯧꯗ ꯍꯥꯏꯖꯔꯝꯃꯤ꯫ ꯃꯔꯝ ꯑꯗꯨꯅ ꯀꯣꯅꯨꯡꯗ ꯂꯥꯛꯈꯤꯕ ꯑꯃꯥꯏꯕ ꯑꯃꯥꯏꯕꯤ ꯄꯨꯝꯅꯃꯛ ꯃꯤꯔꯩꯕꯥꯛꯇ ꯂꯣꯏ ꯊꯥꯅꯕꯒꯤꯗꯃꯛ ꯀꯩꯁꯨꯝꯁꯪꯗ ꯊꯝꯈ꯭ꯔꯦ꯫ ꯀꯣꯅꯨꯡꯗ ꯅꯤꯡꯊꯧꯅ ꯃꯅꯥꯏ ꯃꯁꯜ ꯄꯨꯝꯅꯃꯛ ꯀꯧꯈꯠꯇꯨꯅ ꯀꯔꯤ ꯎꯄꯥꯏ ꯂꯩꯔꯤ ꯍꯥꯏꯅ ꯋꯥ ꯇꯥꯅꯔꯝꯃꯤ꯫ ꯃꯇꯝ ꯑꯗꯨꯗ ꯅꯤꯡꯊꯧꯒꯤ ꯃꯅꯥꯏ ꯑꯃꯅ ꯈꯨꯡꯒꯪ ꯑꯃꯗ ꯈꯣꯡꯅꯦꯝ ꯀꯧꯕ ꯑꯐꯥꯎꯕ ꯑꯃꯥꯏꯕ ꯑꯃ ꯂꯩ, ꯃꯥꯕꯨ ꯑꯃꯨꯛꯇꯪ ꯌꯦꯡꯍꯟꯁꯤ ꯍꯥꯏꯔꯝꯃꯤ꯫ ꯅꯤꯡꯊꯧꯅ ꯊꯣꯡꯁꯪꯕꯗ ꯈꯣꯡꯅꯦꯝ ꯑꯃꯥꯏꯕ ꯀꯧꯔꯨꯅꯕ ꯌꯥꯊꯪ ꯇꯧꯔꯝꯃꯤ꯫ ꯑꯗꯨꯗꯒꯤꯗꯤ ꯊꯣꯡꯁꯪꯕꯅ ꯈꯣꯡꯅꯦꯝ ꯐꯥꯅꯕ ꯃꯅꯥꯏ ꯃꯁꯜ ꯀꯌꯥ ꯄꯨꯗꯨꯅ ꯈꯨꯡꯒꯪ ꯇꯝꯅ ꯂꯥꯛꯂꯦ꯫ ꯂꯝꯕꯤꯗ ꯆꯠꯅ ꯆꯠꯅ ꯊꯣꯡꯁꯪꯕꯅ ꯈꯜꯂꯤ, "ꯇꯁꯦꯡꯅ ꯍꯩꯕ ꯑꯃꯥꯏꯕ ꯑꯣꯏꯔꯝꯂꯕꯗꯤ ꯎꯄꯥꯏ ꯑꯃ ꯇꯧꯗꯨꯅ ꯈꯣꯡꯅꯦꯝ ꯑꯃꯥꯏꯕ ꯀꯣꯅꯨꯡꯗ ꯂꯥꯛꯇꯅꯕ ꯁꯤꯟꯕ ꯇꯥꯕꯅꯤ꯫ ꯑꯗꯨꯒ ꯀꯌꯥ ꯍꯩꯇꯕ ꯑꯣꯏꯔꯒꯅ ꯅꯤꯡꯊꯧꯅ ꯍꯔꯥꯎꯅꯕ ꯃꯁꯥꯅ ꯆꯠꯁꯤ ꯌꯥꯗꯦ, ꯐꯥꯗꯨꯅ ꯄꯨꯔꯛꯂꯤꯕꯅꯤ ꯍꯥꯏꯔꯒꯦ꯫" ꯑꯁꯨꯝꯅ ꯈꯜꯂꯒ ꯂꯥꯛꯄꯅ ꯈꯣꯡꯅꯦꯝꯒꯤ ꯌꯨꯝꯗ ꯊꯣꯡꯁꯪꯕꯗꯣ ꯊꯨꯡꯂꯔꯦ꯫ ꯑꯗꯨꯒ ꯈꯣꯡꯅꯦꯝꯕꯨ ꯀꯧꯈꯠꯇꯨꯅ ꯍꯥꯏꯔꯛꯏ, "ꯍꯥꯏ, ꯑꯃꯥꯏꯕ ꯈꯣꯡꯅꯦꯝ, ꯅꯍꯥꯛ ꯀꯌꯥꯝ ꯑꯐꯥꯎꯕ ꯑꯆꯨꯝꯕ ꯑꯃꯥꯏꯕꯅꯣ? ꯑꯁꯦꯡꯕꯗꯨ ꯍꯥꯏꯌꯨ, ꯀꯣꯅꯨꯡꯗ ꯆꯠꯇꯨꯅ ꯔꯥꯖꯀꯨꯃꯥꯔꯤꯒꯤ ꯃꯥꯡꯈꯤꯕ ꯁꯅꯥ ꯂꯨꯄꯥ ꯑꯗꯨ ꯂꯩꯐꯥꯎ ꯇꯧꯗꯨꯅ ꯊꯤꯒꯗꯧꯔꯤꯕꯅꯤ꯫ ꯃꯗꯨꯗ ꯐꯪꯕ ꯉꯝꯂꯒꯅ ꯅꯨꯡꯉꯥꯏꯖꯔꯦ, ꯑꯗꯨꯒ ꯀꯔꯤꯒꯨꯝꯕ ꯉꯝꯗ꯭ꯔꯒꯅ ꯃꯤꯔꯩꯕꯥꯛꯇ ꯂꯣꯏ ꯊꯥꯒꯗꯧꯔꯤꯕꯅꯤ꯫ ꯈꯪꯂꯕ꯭ꯔꯥ?" ꯊꯣꯡꯁꯪꯕꯒꯤ ꯋꯥ ꯇꯥꯕꯗ ꯈꯣꯡꯅꯦꯝ ꯑꯗꯣ ꯀꯤꯕꯅ ꯃꯁꯥ ꯄꯨꯝꯕ ꯅꯤꯛꯂꯗꯨꯅ ꯀꯞꯂꯒ ꯍꯥꯏꯖꯔꯛꯏ, "ꯑꯩꯗꯤ ꯇꯁꯦꯡꯅꯃꯛ ꯑꯃꯥꯏꯕ ꯅꯠꯇꯦ, ꯀꯔꯤꯁꯨ ꯈꯪꯖ ꯍꯩꯖꯗꯦ꯫ ꯑꯩꯅ ꯉꯥꯡꯈꯤꯕ ꯁꯛꯈꯤꯕ ꯄꯨꯝꯅꯃꯛ ꯆꯥꯟꯅꯔꯨꯕꯗꯒꯤ ꯃꯤꯌꯥꯝꯅ ꯊꯥꯖꯈꯤꯗꯨꯅ ꯑꯃꯥꯏꯕ ꯑꯣꯏꯔꯨꯕꯣꯏ ꯅꯤꯡꯗꯨꯅ ꯄꯟꯊꯧ ꯈꯣꯡꯅꯦꯝ ꯍꯥꯏꯅ ꯀꯧꯕꯤꯈꯤꯕꯅꯤ꯫ ꯑꯩꯗꯤ ꯀꯣꯅꯨꯡꯒ ꯆꯠꯆꯔꯣꯏ ꯑꯉꯝꯕ꯫" ꯑꯁꯨꯝꯅ ꯍꯥꯏꯗꯨꯅ ꯊꯣꯡꯁꯪꯕ ꯑꯗꯨꯗ ꯈꯣꯏꯔꯨꯝꯂꯗꯨꯅ ꯍꯥꯏꯖꯔꯛꯂꯝꯃꯤ꯫ ꯃꯇꯝ ꯑꯗꯨꯗ ꯊꯣꯡꯁꯪꯕꯅ ꯇꯁꯦꯡꯅ ꯍꯥꯏꯕ ꯑꯃꯥꯏꯕ ꯅꯠꯇꯦ ꯍꯥꯏꯕ ꯈꯪꯂꯕꯗ ꯊꯃꯣꯏꯗ ꯍꯔꯥꯎꯗꯨꯅ ꯑꯃꯨꯛꯀꯁꯨ ꯀꯤꯍꯜꯗꯨꯅ ꯈꯣꯡꯅꯦꯝꯗ ꯍꯪꯂꯛꯏ, "ꯅꯍꯥꯛ ꯇꯁꯦꯡꯅ ꯍꯥꯏꯕ ꯑꯃꯥꯏꯕ ꯅꯠꯇꯦ ꯍꯥꯏꯕꯀꯣ?" ꯈꯣꯡꯅꯦꯝꯅ ꯈꯨꯝꯃꯤ, "ꯅꯠꯆꯗꯦ ꯑꯉꯝꯕ꯫" ꯊꯣꯡꯁꯪꯕꯅ ꯁꯥꯎꯁꯤꯟꯅꯔꯒ ꯈꯣꯟꯖꯦꯜ ꯀꯟꯅ ꯍꯥꯏꯔꯛꯏ, "ꯅꯪꯒꯨꯝꯕ ꯑꯃꯥꯏꯕꯁꯤꯅꯤ ꯑꯩꯅ ꯊꯤꯔꯤꯕꯁꯦ꯫ ꯀꯣꯅꯨꯡꯗ ꯆꯠꯅꯕ ꯁꯦꯝ ꯁꯥꯎ꯫" ꯈꯣꯡꯅꯦꯝꯅ ꯊꯣꯡꯁꯪꯕꯗ ꯀꯞꯇꯨꯅ ꯍꯥꯏꯖꯩ꯫ ꯑꯗꯨꯕꯨ ꯊꯣꯡꯁꯪꯕꯗꯨꯅ ꯅꯝꯗꯨꯅ ꯐꯥꯔꯒ ꯀꯣꯅꯨꯡꯗ ꯄꯨꯔꯅꯕ ꯊꯧꯔꯥꯡ ꯇꯧꯔꯝꯃꯤ꯫ ꯃꯔꯝ ꯑꯗꯨꯅ ꯈꯣꯡꯅꯦꯝꯅ ꯏꯃꯨꯡꯗ ꯆꯪꯗꯨꯅ ꯃꯥꯒꯤ ꯅꯨꯄꯤ ꯑꯃꯨꯛꯇ ꯎꯅꯖꯔꯝꯈꯤꯒꯦ ꯍꯥꯏꯖꯕꯗꯒꯤ ꯊꯣꯡꯁꯪꯕꯗꯨꯅ ꯌꯥꯔꯗꯨꯅ ꯃꯥꯒꯤ ꯅꯨꯄꯤꯒꯤ ꯃꯅꯥꯛꯇ ꯆꯪꯂꯛꯇꯨꯅ ꯀꯣꯅꯨꯡꯗ ꯆꯠꯄ ꯇꯥꯔꯦ ꯍꯥꯏꯗꯨꯅ ꯋꯥꯔꯤ ꯇꯧꯔꯝꯃꯤ꯫ ꯈꯣꯡꯅꯦꯝꯅ ꯃꯥꯒꯤ ꯅꯨꯄꯤꯗ ꯍꯥꯏꯔꯛꯏ, "ꯍꯥꯏ ꯃꯃꯥ, ꯑꯩꯅ ꯀꯣꯅꯨꯡꯗ ꯆꯠꯀꯗꯧꯔꯤꯕ ꯑꯁꯤ ꯑꯃꯨꯛ ꯍꯟꯅ ꯌꯨꯝꯗ ꯍꯜꯂꯛꯀꯗꯕ ꯃꯥꯟꯗꯦ ꯍꯩ꯫ ꯑꯩꯕꯨ ꯁꯣꯏꯗꯅ ꯃꯤꯔꯩꯕꯥꯛꯇ ꯂꯣꯏ ꯊꯥꯈ꯭ꯔꯒꯅꯤ꯫ ꯑꯗꯨꯅꯅꯦ, ꯍꯌꯦꯡ ꯅꯨꯃꯤꯗꯥꯡ ꯋꯥꯏꯔꯝ ꯐꯥꯎꯕꯒꯤ ꯃꯅꯨꯡꯗ ꯑꯩꯅ ꯌꯨꯝꯗ ꯍꯜꯂꯛꯇ꯭ꯔꯕꯗꯤ ꯑꯩꯁꯦ ꯅꯤꯡꯊꯧꯅ ꯂꯣꯏ ꯊꯥꯈꯤꯅꯕ ꯀꯩꯁꯨꯝꯁꯪꯗ ꯊꯝꯂꯕꯅꯤ ꯍꯥꯏꯅ ꯈꯜꯂꯣꯀꯣ꯫ ꯑꯗꯨꯅ ꯍꯨꯝꯅꯤ ꯁꯨꯕꯒꯤ ꯑꯌꯨꯛ ꯑꯉꯟꯕꯗ ꯃꯤ ꯍꯧꯒꯠꯅꯗ꯭ꯔꯤꯉꯩꯗꯅꯦ, ꯌꯨꯝ ꯃꯩ ꯊꯥꯗꯣꯛꯂꯒ ꯅꯨꯄꯤ ꯅꯍꯥꯛ ꯅꯄꯥꯝꯗ ꯆꯠꯈ꯭ꯔꯣ꯫" ꯑꯁꯨꯝꯅ ꯈꯣꯡꯅꯦꯝꯅ ꯃꯥꯒꯤ ꯅꯨꯄꯤꯗ ꯄꯥꯎꯃꯦꯜꯂꯝꯃꯤ꯫ ꯋꯥꯔꯝ ꯄꯨꯝꯅꯃꯛ ꯈꯣꯡꯅꯦꯝꯒꯤ ꯅꯨꯄꯤꯅꯁꯨ ꯌꯥꯔꯝꯃꯤ꯫ ꯃꯁꯤꯗꯒꯤ ꯈꯣꯡꯅꯦꯝꯗꯣ ꯃꯥꯒꯤ ꯅꯨꯄꯤꯒ ꯄꯨꯛꯃꯦꯟ ꯄꯥꯎꯃꯤꯟꯅꯕ ꯂꯣꯏꯔꯒ ꯆꯠꯂꯝꯗꯥꯏꯒꯤ ꯃꯇꯝ ꯑꯗꯨꯗ ꯈꯪꯍꯧꯗꯅ ꯃꯥꯒꯤ ꯅꯨꯄꯤꯒꯤ ꯃꯕꯨꯛ ꯑꯗꯨ ꯌꯥꯝꯅ ꯋꯥꯡꯅ ꯀꯟꯈꯠꯂꯝꯃꯤ ꯑꯃꯗꯤ ꯅꯥꯍꯦꯕꯁꯨ ꯍꯧꯔꯛꯂꯝꯃꯤ꯫ ꯐꯤꯕꯝ ꯑꯗꯨꯗ ꯈꯣꯡꯅꯦꯝ ꯑꯗꯨ ꯈꯣꯡꯎꯞ ꯕꯨꯠ ꯑꯃ ꯇꯣꯡꯂꯒ, ꯔꯦꯟꯀꯣꯠ ꯑꯃ ꯂꯤꯠꯂꯒ, ꯑꯃꯨꯛꯀꯁꯨ ꯁꯥꯇꯤꯟ ꯑꯃ ꯄꯥꯏꯔꯒ ꯏꯃꯨꯡꯗꯒꯤ ꯃꯄꯥꯜ ꯊꯣꯛꯂꯛꯏ꯫ ꯑꯗꯨꯒ ꯊꯣꯡꯁꯪꯕꯗ, "ꯑꯉꯝꯕ, ꯀꯣꯅꯨꯡꯒ ꯂꯦꯡꯂꯁꯤ" ꯍꯥꯏꯅ ꯍꯥꯏꯔꯛꯂꯝꯃꯤ꯫ ꯈꯣꯡꯅꯦꯝꯒꯤ ꯃꯇꯧ ꯎꯕꯗ ꯀꯣꯅꯨꯡꯒꯤ ꯑꯉꯝ ꯑꯊꯧꯁꯤꯡ ꯑꯗꯨ ꯌꯥꯝꯅ ꯅꯣꯛꯂꯝꯃꯤ꯫ ꯊꯣꯡꯁꯪꯕ ꯑꯗꯨꯗꯤ ꯇꯁꯦꯡꯅꯃꯛ ꯐꯥꯛ ꯐꯥꯛ ꯅꯣꯛꯊꯣꯛꯂꯝꯃꯤ꯫ ꯑꯗꯨꯒ ꯍꯥꯏꯔꯛꯏ, "ꯀꯔꯤꯅꯣ ꯈꯣꯡꯅꯦꯝ ꯑꯃꯥꯏꯕ, ꯅꯪꯕꯨ ꯊꯥꯁꯤ ꯊꯥꯅꯧ ꯈꯔ ꯈꯔ ꯍꯧꯕ꯭ꯔꯣ? ꯑꯇꯤꯌꯥꯗ ꯂꯩꯆꯤꯜ ꯅꯣꯡꯐꯥꯏ ꯃꯆꯦꯠ ꯑꯃꯠꯇꯁꯨ ꯊꯥꯡꯗꯦ꯫ ꯅꯨꯡꯁꯥꯒꯤ ꯃꯩꯁꯥꯅ ꯂꯋꯥꯏ ꯂꯨꯇꯣꯟ ꯀꯥꯏꯕ ꯃꯈꯩ ꯁꯥꯕ ꯃꯇꯝ ꯑꯁꯤꯗ ꯁꯦꯠꯂꯤꯕ ꯐꯤꯖꯣꯜ ꯑꯗꯨꯒ ꯁꯥꯇꯤꯟ ꯑꯗꯨꯒ ꯀꯔꯤ ꯇꯧꯅꯒꯦ ꯍꯥꯏꯔꯤꯕꯅꯣꯅꯦ?" ꯈꯣꯡꯅꯦꯝꯅ ꯅꯣꯛꯂꯒ ꯈꯨꯝꯂꯛꯏ, "ꯑꯉꯝꯕ, ꯉꯁꯤꯗꯤ ꯅꯣꯡ ꯑꯁꯤ ꯈꯔ ꯀꯟꯅ ꯇꯥꯒꯗꯧꯔꯤ꯫ ꯑꯗꯨꯅ ꯀꯣꯅꯨꯡ ꯌꯧꯗ꯭ꯔꯤꯉꯩꯗ ꯇꯥꯔꯛꯂꯕꯗꯤ ꯏꯆꯣꯠ ꯆꯣꯠꯅ ꯅꯤꯡꯊꯧꯒꯤ ꯃꯃꯥꯡꯗ ꯆꯪꯕꯗꯨ ꯅꯨꯡꯉꯥꯏꯇ꯭ꯔꯗꯨꯅ ꯇꯧꯖꯕꯅꯤ꯫ ꯋꯥꯔꯧꯕꯤꯒꯅꯨꯀꯣ꯫" ꯈꯣꯡꯅꯦꯝꯒꯤ ꯋꯥꯗꯨ ꯇꯥꯔꯒ ꯊꯣꯡꯁꯪꯕꯅ ꯈꯜꯂꯤ, "ꯃꯁꯤꯒꯤ ꯈꯣꯡꯅꯦꯝ ꯍꯥꯏꯔꯤꯕ ꯑꯃꯥꯏꯕꯁꯤ ꯄꯪꯈ꯭ꯔꯕ ꯃꯤꯅꯤ꯫ ꯑꯃꯥꯏꯕ ꯅꯠꯇꯦ, ꯊꯥꯁꯤ ꯊꯥꯅꯧ ꯍꯧꯕ ꯖꯥꯠꯅꯤꯅꯦ꯫ ꯅꯣꯡꯁꯨ ꯃꯪꯗꯦ, ꯏꯀꯪ ꯊꯥ ꯑꯁꯤꯗꯕꯨ ꯅꯣꯡ ꯆꯨꯒꯅꯤ ꯍꯥꯏꯔꯤꯕꯁꯤꯅꯗꯤ ꯑꯩ ꯊꯣꯏꯅ ꯀꯤꯅꯤꯡꯉꯥꯏ ꯑꯣꯏꯗ꯭ꯔꯦ꯫ ꯈꯣꯡꯅꯦꯝꯅꯁꯨ ꯔꯥꯖꯀꯨꯃꯥꯔꯤꯒꯤ ꯁꯅꯥ ꯂꯨꯄꯥ ꯑꯗꯨ ꯄꯨꯊꯣꯛꯄ ꯉꯝꯂꯔꯣꯏ꯫" ꯑꯁꯨꯝꯅ ꯈꯟꯖꯗꯨꯅ ꯊꯣꯡꯁꯪꯕ ꯑꯗꯨ ꯄꯨꯛꯅꯤꯡꯗ ꯍꯔꯥꯎꯖꯔꯝꯃꯤ꯫ ꯑꯁꯨꯝꯅ ꯈꯣꯡꯅꯦꯝꯅ ꯐꯝꯅꯥꯏꯕꯁꯤꯡꯒ ꯑꯁꯨꯝ ꯂꯥꯛꯄꯅ ꯅꯨꯃꯤꯗꯥꯡ ꯋꯥꯏꯔꯝ ꯀꯣꯅꯨꯡꯗ ꯊꯨꯡꯂꯔꯦ꯫ ꯊꯣꯡꯁꯪꯕꯅ ꯑꯃꯥꯏꯕ ꯈꯣꯡꯅꯦꯝ ꯑꯗꯨ ꯂꯥꯛꯄꯒꯤ ꯄꯥꯎ ꯑꯗꯨ ꯅꯤꯡꯊꯧꯗ ꯄꯤꯈ꯭ꯔꯦ꯫ ꯅꯤꯡꯊꯧꯅ ꯉꯁꯤꯒꯤꯗꯤ ꯊꯦꯡꯂꯦ, ꯍꯌꯦꯡ ꯀꯣꯅꯨꯡꯒꯤ ꯐꯝꯅꯥꯏꯕꯁꯤꯡ ꯂꯥꯛꯂꯒ ꯑꯃꯥꯏꯕꯒꯤ ꯂꯩꯐꯥꯎ ꯌꯦꯡꯂꯁꯤ꯫ ꯉꯁꯤ ꯑꯍꯤꯡ ꯑꯁꯤꯗꯤ ꯀꯣꯅꯨꯡꯒꯤ ꯃꯅꯤꯡꯗ ꯂꯩꯔꯤꯕ ꯑꯆꯤꯛꯄ ꯁꯪ ꯑꯗꯨꯗ ꯃꯇꯣꯝꯇ ꯊꯝꯂꯣ꯫ ꯃꯍꯥꯛꯁꯨ ꯋꯥꯈꯜ ꯂꯧꯁꯤꯡ ꯇꯧꯖꯔꯁꯅꯨ꯫ ꯑꯗꯨꯒ ꯀꯔꯤ ꯀꯔꯤ ꯄꯣꯠꯂꯝ ꯆꯪꯒꯗꯕꯅꯣ ꯍꯥꯏꯕꯗꯨ ꯄꯤꯌꯨ꯫ ꯑꯃꯥꯏꯕꯒꯤ ꯆꯥꯅ ꯊꯛꯅꯅꯕ ꯂꯥꯡꯉꯨ ꯍꯥꯏꯅ ꯅꯤꯡꯊꯧꯅ ꯌꯥꯊꯪ ꯄꯤꯔꯝꯂꯒ ꯅꯤꯡꯊꯧꯁꯨ ꯆꯠꯈ꯭ꯔꯦ꯫ ꯇꯥꯟꯖꯥ ꯑꯗꯨꯗ ꯑꯇꯤꯌꯥ ꯄꯨꯝꯕ ꯑꯃꯨꯕ ꯂꯩꯆꯤꯜꯅ ꯀꯨꯞꯁꯤꯟꯈ꯭ꯔꯦ꯫ ꯅꯣꯡꯅ ꯋꯥ ꯋꯥ ꯇꯥꯔꯛꯇꯨꯅ ꯀꯣꯅꯨꯡꯗꯨ ꯏꯁꯤꯡꯅ ꯄꯨꯡꯂꯪ ꯂꯪꯂꯝꯃꯤ꯫ ꯅꯣꯡ ꯇꯥꯔꯛꯄ ꯑꯗꯨꯗ ꯊꯣꯡꯁꯪꯕꯗꯨ ꯊꯋꯥꯏ ꯋꯥꯕ ꯃꯤꯍꯨꯟ ꯗꯪ ꯗꯪ ꯆꯣꯡꯕ ꯍꯧꯔꯛꯂꯦ꯫ ꯊꯣꯡꯁꯪꯕꯅ ꯈꯜꯂꯤ, "ꯁꯣꯏꯔꯗꯅ ꯑꯩꯅ ꯇꯧꯔꯨꯕ ꯄꯨꯝꯅꯃꯛ ꯈꯪꯂꯛꯇꯨꯅ ꯁꯤꯕ ꯇꯥꯔꯦꯅꯦ꯫ ꯈꯣꯡꯅꯦꯝ ꯍꯥꯏꯔꯤꯕ ꯑꯃꯥꯏꯕ ꯑꯁꯤꯗꯤ ꯌꯥꯝꯅ ꯂꯩꯐꯥꯎ ꯆꯨꯝꯕ ꯑꯃꯥꯏꯕꯅꯤ ꯍꯥꯏꯅ ꯃꯤꯅ ꯉꯥꯡꯅꯕ ꯑꯗꯨ ꯆꯨꯝꯕ ꯖꯥꯠꯅꯤ꯫ ꯃꯥꯅ ꯉꯁꯤ ꯅꯣꯡ ꯇꯥꯒꯅꯤ ꯍꯥꯏꯈꯤꯕꯗꯨ ꯆꯨꯝꯂꯦꯗꯅ꯫ ꯉꯁꯤ ꯅꯨꯃꯤꯗꯥꯡꯁꯤ ꯑꯃꯥꯏꯕ ꯑꯁꯤꯅ ꯍꯌꯦꯡ ꯀꯔꯝꯅ ꯂꯩꯐꯥꯎ ꯇꯧꯒꯗꯧꯔꯤꯕꯒꯦ ꯍꯥꯏꯕꯗꯨ ꯇꯨꯝꯗꯅ ꯂꯣꯟꯅ ꯌꯦꯡꯂꯒꯦ" ꯍꯥꯏꯅ ꯊꯣꯡꯁꯪꯕꯅ ꯈꯜꯂꯝꯃꯤ꯫ ꯑꯁꯨꯝꯅ ꯅꯨꯃꯤꯠ ꯇꯥꯁꯤꯟꯈꯤꯗꯨꯅ ꯅꯤꯡꯊꯧꯅ ꯌꯥꯊꯪ ꯇꯧꯔꯝꯕꯒꯤ ꯃꯇꯨꯡ ꯏꯟꯅ ꯑꯃꯥꯏꯕ ꯑꯗꯣ ꯃꯊꯟꯇ ꯊꯝꯈ꯭ꯔꯦ꯫ ꯃꯤꯄꯨꯝ ꯈꯨꯗꯤꯡꯃꯛ ꯇꯨꯝꯅ ꯍꯤꯞꯅꯈ꯭ꯔꯦ꯫ ꯑꯗꯨꯕꯨ ꯈꯣꯡꯅꯦꯝ ꯑꯃꯥꯏꯕꯗꯤ ꯍꯌꯦꯡ ꯀꯔꯝꯅ ꯂꯩꯐꯥꯎ ꯇꯧꯒꯅꯤ, ꯑꯩꯗꯤ ꯑꯃꯥꯏꯕꯁꯨ ꯅꯠꯇꯦ, ꯑꯗꯨꯅ ꯑꯋꯥꯐꯝꯗ ꯇꯥꯕ ꯇꯥꯔꯦ ꯍꯥꯏꯅ ꯊꯋꯥꯏ ꯋꯥꯕꯗꯒꯤ ꯇꯨꯝꯕ ꯌꯥꯔꯝꯗꯦ꯫ ꯅꯥꯀꯜ ꯑꯃꯔꯣꯝꯗꯅ ꯊꯣꯡꯁꯪꯕꯁꯨ ꯊꯋꯥꯏ ꯋꯥꯕꯅ ꯑꯍꯤꯡ ꯇꯨꯝꯕ ꯌꯥꯗ꯭ꯔꯦ꯫ ꯇꯨꯃꯤꯟꯅ ꯍꯧꯒꯠꯇꯨꯅ ꯂꯥꯛꯂꯒ ꯈꯣꯡꯅꯦꯝ ꯑꯃꯥꯏꯕꯅ ꯂꯩꯔꯤꯕ ꯀꯥ ꯑꯗꯨꯒꯤ ꯇꯨꯝꯐꯝ ꯃꯅꯥꯛꯀꯤ ꯐꯛꯂꯥꯡꯗ ꯃꯅꯥ ꯑꯗꯨ ꯉꯥꯁꯤꯟꯗꯨꯅ ꯀꯔꯤ ꯇꯧꯔꯤꯕꯒꯦ ꯍꯥꯏꯅ ꯇꯥꯔꯝꯃꯤ꯫ ꯃꯇꯝ ꯑꯗꯨꯗ ꯈꯣꯡꯅꯦꯝꯅ ꯀꯞꯂꯤ ꯀꯞꯂꯤ ꯃꯁꯥ ꯃꯊꯟꯇ ꯇꯛꯁꯤ ꯁꯣꯟꯖꯔꯝꯃꯤ꯫ "ꯑꯈꯪ ꯑꯍꯩ ꯁꯥꯈꯣꯗꯅ, ꯅꯍꯥꯜ ꯃꯈꯩ ꯃꯤꯅ ꯈꯪꯂꯝꯗꯕꯗꯣ ꯍꯌꯦꯡꯗꯤ ꯑꯋꯥꯐꯝꯗ ꯇꯥꯔꯒꯅꯤ, ꯃꯤꯄꯨꯝ ꯇꯤꯡꯅ ꯈꯪꯅꯔꯒꯅꯤꯗꯣ꯫" ꯑꯁꯨꯝꯅ ꯈꯣꯡꯅꯦꯝꯅ ꯅꯍꯥꯜ ꯃꯈꯩ ꯃꯥꯒꯤ ꯅꯨꯄꯤꯒꯤ ꯃꯕꯨꯛ ꯌꯦꯡꯂꯒ ꯑꯈꯪ ꯑꯍꯩ ꯁꯥꯔꯨꯕꯒꯤ ꯉꯁꯤꯗꯤ ꯃꯍꯥꯛ ꯑꯋꯥꯐꯝꯗ ꯇꯥꯒꯗꯧꯔꯦ ꯍꯥꯏꯅ ꯃꯁꯥ ꯃꯊꯟꯇ ꯁꯣꯟꯖꯕ ꯑꯗꯨ ꯊꯣꯡꯁꯪꯕꯅ ꯇꯥꯔꯒ ꯃꯉꯣꯟꯗꯅꯤ ꯍꯥꯏꯅ ꯈꯜꯂꯝꯃꯤ꯫ ꯊꯣꯡꯁꯪꯕꯗꯨ ꯅꯨꯡꯁꯥ ꯊꯤꯅ ꯈꯣꯡꯅꯦꯝ ꯑꯃꯥꯏꯕ ꯑꯗꯨ ꯂꯣꯟꯅ ꯀꯧꯔꯒ ꯊꯣꯡ ꯍꯥꯡꯗꯣꯛꯍꯜꯂꯝꯃꯤ꯫ ꯑꯗꯨꯒ ꯈꯣꯡꯅꯦꯝꯒꯤ ꯃꯈꯣꯡ ꯑꯗꯨ ꯀꯣꯟꯗꯨꯅ, "ꯍꯦ ꯑꯊꯣꯏꯕ ꯑꯃꯥꯏꯕ, ꯅꯪꯅ ꯑꯩꯒꯤ ꯊꯋꯥꯏ ꯑꯃꯨꯛꯇꯗꯤ ꯀꯟꯕꯤꯌꯨ꯫ ꯑꯩꯒꯤ ꯂꯩꯖꯕ ꯏꯔꯜ ꯏꯊꯨꯝ ꯄꯨꯝꯕ ꯀꯠꯆꯔꯒꯦ" ꯍꯥꯏꯅ ꯍꯥꯏꯔꯛꯂꯝꯃꯤ꯫ ꯈꯣꯡꯅꯦꯝ ꯉꯥꯏꯍꯥꯛ ꯉꯛꯂꯝꯃꯤ, ꯑꯗꯨꯕꯨ ꯄꯨꯛꯅꯤꯡ ꯐꯥꯊꯔꯗꯨꯅ ꯀꯔꯤꯒꯨꯝꯕ ꯑꯃꯗꯤ ꯂꯩꯔꯦ ꯈꯪꯂꯗꯨꯅ ꯂꯧꯁꯤꯡ ꯇꯧꯕ ꯍꯧꯔꯛꯏ꯫ ꯑꯗꯨꯒ ꯁꯤꯡ ꯂꯦꯝꯅ ꯍꯥꯏꯔꯛꯏ, "ꯑꯆꯨꯝꯕ ꯑꯁꯦꯡꯕꯗꯨꯇ ꯁꯦꯡꯅ ꯍꯥꯏꯗꯣꯛꯄꯤꯌꯨ꯫ ꯑꯉꯝꯕ, ꯅꯪꯅ ꯑꯩꯕꯨ ꯀꯜꯂꯕꯗꯤ ꯑꯩꯅꯁꯨ ꯅꯪꯕꯨ ꯁꯣꯏꯗꯅ ꯀꯟꯒꯅꯤ꯫" ꯊꯣꯡꯁꯪꯕ ꯑꯗꯨꯅ ꯑꯃꯨꯛ ꯍꯥꯏꯔꯛꯏ, "ꯔꯥꯖꯀꯨꯃꯥꯔꯤꯒꯤ ꯁꯅꯥ ꯂꯨꯄꯥꯗꯣ ꯑꯩꯅ ꯍꯨꯔꯥꯟꯖꯔꯒ ꯀꯣꯅꯨꯡꯒꯤ ꯃꯅꯤꯡ ꯊꯪꯕꯗ ꯂꯩꯔꯤꯕ ꯎꯖꯥꯎ ꯑꯁꯤꯒꯤ ꯃꯈꯣꯡꯗ ꯂꯩꯔꯤꯕ ꯂꯤꯜꯒꯤ ꯀꯣꯝ ꯑꯁꯤꯗ ꯂꯣꯠꯁꯤꯟꯗꯨꯅ ꯊꯝꯖꯤꯟꯕꯅꯤ꯫" ꯊꯣꯡꯁꯪꯕꯒꯤ ꯋꯥꯗꯨ ꯇꯥꯕꯗ ꯈꯣꯡꯅꯦꯝ ꯃꯊ꯭ꯋꯥꯏ ꯍꯤꯡꯂꯅꯤ, ꯃꯤꯔꯩꯕꯥꯛꯇ ꯂꯣꯏ ꯊꯥꯔꯔꯣꯏ ꯈꯜꯂꯗꯨꯅ ꯊꯃꯣꯏꯗ ꯅꯣꯛꯆꯔꯝꯃꯤ꯫ ꯑꯗꯨꯒ ꯍꯥꯏꯔꯛꯏ, "ꯊꯣꯡꯁꯪꯕ, ꯀꯔꯤꯁꯨ ꯋꯥꯔꯨꯔꯒꯅꯨ, ꯑꯩꯅ ꯅꯪꯕꯨ ꯁꯣꯏꯗꯅꯃꯛ ꯀꯟꯕꯤꯒꯅꯤ꯫ ꯑꯍꯤꯡꯁꯦ ꯊꯦꯡꯂꯦ, ꯄꯣꯊꯥꯖꯔꯨꯔꯣ, ꯑꯩꯁꯨ ꯇꯨꯝꯂꯒꯦꯀꯣ꯫" ꯑꯁꯨꯝꯅ ꯃꯊ꯭ꯋꯥꯏ ꯅꯨꯡꯉꯥꯏꯅ ꯇꯨꯝꯈ꯭ꯔꯦ꯫ ꯅꯣꯡ ꯉꯥꯜꯂꯦ꯫ ꯅꯤꯡꯊꯧ ꯑꯃꯗꯤ ꯐꯝꯅꯥꯏꯕ ꯄꯨꯝꯅꯃꯛ ꯀꯣꯅꯨꯡꯗ ꯇꯤꯜꯂꯗꯨꯅ ꯈꯣꯡꯅꯦꯝ ꯑꯃꯥꯏꯕꯒꯤ ꯂꯩꯐꯥꯎ ꯌꯦꯡꯕ ꯍꯧꯔꯛꯂꯦ꯫ ꯃꯁꯤꯗꯒꯤ ꯈꯣꯡꯅꯦꯝꯅ ꯃꯃꯤꯠ ꯆꯦꯠ ꯆꯦꯠ ꯎꯏꯁꯤꯟꯗꯨꯅ ꯉꯥꯏꯍꯥꯛ ꯋꯥꯈꯜ ꯇꯧꯕ ꯁꯥꯗꯨꯅ ꯂꯩꯔꯨꯔꯒ ꯈꯣꯡꯅꯦꯝ ꯑꯃꯥꯏꯕꯅ ꯆꯤꯟꯗ ꯀꯔꯤ ꯀꯔꯤꯅꯣ ꯃꯨꯔꯨꯝ ꯃꯨꯔꯨꯝ ꯁꯣꯜꯂꯝꯃꯤ꯫ ꯅꯤꯡꯊꯧ ꯑꯃꯗꯤ ꯐꯝꯅꯥꯏꯕ ꯄꯨꯝꯅꯃꯛ ꯇꯨꯃꯤꯟ ꯇꯨꯃꯤꯟ ꯂꯩꯅꯩ꯫ ꯉꯥꯏꯍꯥꯛ ꯂꯩꯔꯒ ꯈꯣꯡꯅꯦꯝ ꯑꯃꯥꯏꯕꯅ ꯅꯤꯡꯊꯧꯗ ꯍꯥꯏꯔꯛꯏ, "ꯀꯣꯅꯨꯡꯁꯤꯒꯤ ꯃꯅꯤꯡ ꯊꯪꯕꯗ ꯂꯩꯔꯤꯕ ꯎꯖꯥꯎ ꯑꯗꯨꯒꯤ ꯃꯅꯥꯛꯇ ꯂꯩꯕ ꯂꯤꯜꯒꯤ ꯀꯣꯝ ꯑꯃꯗ ꯔꯥꯖꯀꯨꯃꯥꯔꯤꯒꯤ ꯁꯅꯥ ꯂꯨꯄꯥꯁꯤꯡ ꯑꯗꯣ ꯄꯨꯂꯞ ꯂꯩꯔꯦ꯫ ꯂꯤꯜꯁꯤ ꯌꯥꯏ ꯄꯨꯕ ꯂꯤꯟꯅꯤ꯫ ꯔꯥꯖꯀꯨꯃꯥꯔꯤꯅ ꯂꯧꯊꯣꯛꯂꯒ ꯄꯨꯟꯅ ꯊꯝꯂꯤꯉꯩꯗ ꯂꯤꯜ ꯑꯁꯤꯅ ꯆꯤꯛꯇꯨꯅ ꯄꯨꯈꯤꯕ ꯁꯣꯏꯗꯅ ꯑꯣꯏꯒꯅꯤ꯫" ꯑꯃꯥꯏꯕꯒꯤ ꯋꯥ ꯇꯥꯕꯗ ꯅꯤꯡꯊꯧꯅ ꯌꯥꯊꯪ ꯇꯧꯗꯨꯅ ꯌꯦꯡꯍꯜꯂꯨꯕꯗ ꯔꯥꯖꯀꯨꯃꯥꯔꯤꯒꯤ ꯃꯥꯡꯈꯤꯕ ꯁꯅꯥ ꯂꯨꯄꯥ ꯄꯨꯝꯅꯃꯛ ꯂꯤꯜꯒꯤ ꯀꯣꯝꯗ ꯂꯩꯔꯝꯂꯦ꯫ ꯅꯤꯡꯊꯧ ꯑꯗꯨ ꯉꯝꯈꯩ ꯂꯩꯇꯅ ꯍꯔꯥꯎꯔꯝꯃꯤ꯫ ꯈꯣꯡꯅꯦꯝ ꯑꯃꯥꯏꯕꯗ ꯁꯅꯥ ꯂꯨꯄꯥ ꯑꯃꯗꯤ ꯂꯝ ꯀꯌꯥ ꯄꯤꯔꯝꯃꯤ꯫ ꯂꯣꯏꯅꯅ ꯂꯩꯕꯥꯛ ꯑꯁꯤꯒꯤ ꯈ꯭ꯋꯥꯏꯗꯒꯤ ꯑꯊꯣꯏꯕ ꯑꯃꯥꯏꯕꯁꯤꯡꯒꯤ ꯃꯀꯣꯛꯅꯤ ꯍꯥꯏꯅ ꯂꯥꯎꯊꯣꯛꯈ꯭ꯔꯦ꯫ ꯍꯔꯥꯎ ꯅꯨꯡꯉꯥꯏꯕꯅ ꯄꯦꯜꯂꯕ ꯅꯤꯡꯊꯧꯅ ꯀꯣꯅꯨꯡꯗ ꯅꯨꯃꯤꯗꯥꯡꯒꯤ ꯑꯣꯏꯅ ꯆꯥꯛꯂꯦꯟ ꯑꯆꯧꯕ ꯑꯃ ꯁꯤꯟꯗꯨꯅ ꯅꯨꯃꯤꯠꯇꯨꯃ ꯍꯔꯥꯎ ꯀꯨꯝꯍꯩ ꯀꯌꯥ ꯇꯧꯗꯨꯅ ꯅꯨꯡꯉꯥꯏꯅ ꯂꯦꯟꯈ꯭ꯔꯦ꯫ ꯅꯣꯡꯉꯥꯟꯕꯒꯤ ꯑꯌꯨꯛ ꯑꯉꯟꯕꯗ ꯅꯨꯃꯤꯠ 3ꯅꯤ ꯁꯨꯖꯤꯟꯈꯤꯕꯗꯒꯤ ꯈꯣꯡꯅꯦꯝꯅ ꯃꯥꯒꯤ ꯅꯨꯄꯤꯗ ꯍꯥꯏꯔꯝꯕ ꯋꯥ ꯑꯗꯨ ꯈꯪꯅꯤꯡ ꯅꯤꯡꯁꯤꯡꯂꯛꯏ꯫ ꯑꯉꯟꯕ ꯑꯌꯨꯛ ꯑꯗꯨꯗ ꯈꯣꯡꯅꯦꯝ ꯑꯃꯥꯏꯕꯅ ꯅꯤꯡꯊꯧꯒꯤ ꯃꯅꯥꯛꯇ ꯆꯦꯟꯁꯤꯟꯗꯨꯅ ꯏꯄꯥ ꯄꯥꯈꯠꯅ ꯍꯥꯏꯔꯛꯏ, "ꯏꯅꯤꯡꯊꯧ ꯏꯕꯨꯡꯉꯣ, ꯑꯩ ꯌꯨꯝꯗ ꯍꯧꯖꯤꯛꯃꯛ ꯍꯟꯖꯈ꯭ꯔꯒꯦ꯫ ꯑꯩꯒꯤ ꯌꯨꯝꯗꯣ ꯃꯩ ꯆꯥꯛꯂꯦ꯫" ꯃꯁꯤꯗ ꯅꯤꯡꯊꯧꯅ ꯀꯔꯝꯅ ꯑꯃꯥꯏꯕꯁꯤꯅ ꯃꯥꯒꯤ ꯃꯌꯨꯝ ꯆꯥꯛꯄ ꯑꯗꯨ ꯈꯪꯂꯤꯕꯅꯣ ꯍꯥꯏꯅ ꯈꯜꯂꯝꯃꯤ ꯑꯃꯁꯨꯡ ꯈꯨꯗꯛꯇ ꯃꯅꯥꯏꯁꯤꯡ ꯊꯥꯗꯨꯅ ꯆꯨꯝꯕ꯭ꯔꯥ ꯍꯥꯏꯅ ꯌꯦꯡꯍꯟꯈ꯭ꯔꯦ꯫ ꯑꯗꯨꯒ ꯑꯃꯥꯏꯕꯗ ꯍꯥꯏꯔꯛꯏ, "ꯍꯦ ꯑꯊꯣꯏꯕ ꯑꯃꯥꯏꯕ, ꯀꯔꯤꯃꯠꯇ ꯋꯥꯒꯅꯨ꯫ ꯌꯨꯝ ꯃꯩ ꯆꯥꯛꯂꯕꯁꯨ ꯑꯩꯅ ꯑꯅꯧꯕ ꯌꯨꯝ ꯑꯃ ꯁꯥꯕꯤꯔꯒꯅꯤ꯫ ꯍꯧꯖꯤꯛ ꯑꯩꯒꯤ ꯏꯅꯥꯏꯁꯤꯡ ꯊꯥꯈ꯭ꯔꯕꯅꯤ, ꯀꯔꯤꯁꯨ ꯇꯧꯔꯣꯏ꯫" ꯑꯁꯨꯝꯅ ꯅꯤꯡꯊꯧꯒꯤ ꯃꯅꯥꯏꯁꯤꯡ ꯑꯗꯨꯅ ꯆꯠꯂꯒ ꯌꯦꯡꯂꯨꯕꯗꯗꯤ ꯑꯃꯥꯏꯕꯒꯤ ꯌꯨꯝ ꯑꯗꯨ ꯃꯩꯅ ꯆꯥꯛꯂꯝꯕꯗꯒꯤ ꯈꯨꯗꯛꯇ ꯍꯜꯂꯛꯇꯨꯅ ꯅꯤꯡꯊꯧꯗ ꯇꯝꯂꯔꯦ꯫ ꯄꯥꯎ ꯑꯗꯨ ꯇꯥꯕꯗ ꯅꯤꯡꯊꯧ ꯑꯗꯨ ꯑꯉꯛꯄ ꯐꯪꯅ ꯍꯔꯥꯎꯔꯦ꯫ ꯁꯣꯝꯗꯅ ꯈꯣꯡꯅꯦꯝꯅ ꯃꯥꯒꯤ ꯅꯨꯄꯤꯅ ꯌꯨꯝ ꯃꯩ ꯊꯥꯗꯣꯛꯂꯒ ꯃꯄꯥꯝꯗ ꯆꯠꯂꯝꯒꯅꯤ ꯍꯥꯏꯅ ꯊꯋꯥꯏ ꯋꯥꯔꯤ꯫ ꯅꯤꯡꯊꯧꯅꯗꯤ ꯈꯣꯡꯅꯦꯝꯕꯨ ꯀꯣꯅꯨꯡꯒꯤ ꯑꯃꯥꯏꯕ ꯃꯀꯣꯛ ꯑꯣꯏꯅ ꯀꯣꯅꯨꯡꯗ ꯊꯝꯂꯒꯅꯤ ꯍꯥꯏꯅ ꯂꯥꯎꯊꯣꯛꯈ꯭ꯔꯦ꯫ ꯅꯤꯡꯊꯧꯒꯤ ꯋꯥ ꯇꯥꯕꯗ ꯈꯣꯡꯅꯦꯝ ꯃꯊ꯭ꯋꯥꯏ ꯋꯥꯕꯅ ꯂꯣꯏꯔꯦ꯫ ꯀꯣꯅꯨꯡꯗ ꯂꯩꯔꯕꯗꯤ ꯃꯥꯒꯤ ꯉꯥꯡꯊꯣꯛꯂꯨꯕꯗ ꯆꯥꯟꯅꯕꯁꯤ ꯅꯨꯡꯇꯤꯒꯤꯗꯤ ꯌꯥꯗꯕꯅꯤꯅ ꯅꯤꯡꯊꯧꯅ ꯁꯣꯏꯗꯅ ꯈꯪꯂꯛꯂꯒꯅꯤ꯫ ꯑꯗꯨꯅ ꯂꯧꯁꯤꯡ ꯇꯧꯗꯨꯅ ꯅꯤꯡꯊꯧꯗ ꯍꯥꯏꯔꯛꯏ, "ꯏꯅꯤꯡꯊꯧ, ꯑꯩꯕꯨ ꯀꯣꯅꯨꯡꯗ ꯑꯃꯥꯏꯕ ꯃꯀꯣꯛ ꯑꯣꯏꯅ ꯊꯝꯕꯤꯒꯅꯨ꯫ ꯑꯩꯒꯤ ꯏꯍꯩ ꯑꯁꯤꯗꯤ ꯃꯪꯇꯥꯛꯅꯤ꯫ ꯉꯁꯤ ꯑꯁꯤꯅ ꯑꯩꯒꯤ ꯏꯍꯩ ꯄꯨꯝꯕ ꯄꯥꯡꯊꯣꯛꯄ ꯉꯝꯕꯒꯤ ꯑꯔꯣꯏꯕ ꯅꯨꯃꯤꯠꯅꯤ꯫ ꯍꯌꯦꯡꯗꯤ ꯁꯛꯇꯤ ꯄꯨꯝꯕ ꯃꯥꯡꯈ꯭ꯔꯒꯅꯤ꯫ ꯑꯗꯨꯅ ꯑꯩꯅ ꯀꯣꯅꯨꯡꯗ ꯑꯃꯥꯏꯕ ꯃꯀꯣꯛ ꯑꯣꯏꯅ ꯂꯩꯕꯗ ꯏꯅꯤꯡꯊꯧꯒꯤ ꯅꯤꯡꯕ ꯀꯥꯏꯔꯛꯀꯅꯤ꯫ ꯑꯗꯨꯅ ꯑꯩꯍꯥꯛ ꯈꯨꯡꯒꯪ ꯑꯗꯨꯗ ꯍꯟꯖꯈ꯭ꯔꯒꯦ꯫" ꯃꯁꯤꯗꯒꯤ ꯅꯤꯡꯊꯧꯅ ꯍꯥꯏꯔꯛꯏ, "ꯐꯔꯦ, ꯅꯪꯒꯤ ꯃꯪꯇꯥꯀꯤꯟ ꯍꯩ ꯑꯁꯦ ꯉꯁꯤ ꯂꯣꯏꯔꯒꯅꯤ ꯍꯥꯏꯔꯕꯅꯤꯅ, ꯍꯌꯦꯡ ꯌꯧꯗ꯭ꯔꯤꯉꯩ ꯑꯁꯤꯗ ꯑꯩꯅ ꯅꯪꯕꯨ ꯆꯥꯡꯌꯦꯡ ꯑꯃꯇꯪꯒ ꯇꯧꯈꯤꯒꯦ꯫ ꯆꯥꯡꯌꯦꯡ ꯑꯁꯤꯃꯒ ꯆꯨꯝꯂꯕꯗꯤ ꯅꯪꯅ ꯍꯥꯏꯕ ꯄꯨꯝꯅꯃꯛ ꯑꯩ ꯌꯥꯔꯒꯦ꯫ ꯑꯗꯨꯒ ꯁꯅꯥꯒꯤ ꯁꯦꯜ 10,000 ꯑꯃꯁꯨ ꯄꯤꯔꯒꯦ꯫" ꯋꯥ ꯑꯁꯤ ꯇꯥꯕꯗ ꯑꯃꯥꯏꯕ ꯈꯣꯡꯅꯦꯝ ꯈꯪꯄ꯭ꯔꯦꯛ ꯈꯪꯉꯤ꯫ ꯀꯔꯤ ꯆꯥꯡꯌꯦꯡꯅꯣ ꯈꯟꯕꯗ ꯃꯀꯣꯛ ꯉꯥꯎꯔꯦ꯫ ꯃꯥꯒꯤ ꯃꯍꯩ ꯑꯗꯨ ꯂꯣꯏꯈ꯭ꯔꯦ ꯍꯥꯏꯔꯝꯂꯕꯗꯤ ꯐꯒꯗꯕꯅꯤ ꯍꯥꯏꯅꯁꯨ ꯈꯜꯂꯝꯃꯤ꯫ ꯇꯥꯟꯖꯥ ꯑꯗꯨꯗ ꯅꯤꯡꯊꯧꯅ ꯃꯅꯥꯏ ꯑꯃꯗ ꯂꯤꯜ ꯃꯀꯣꯛ ꯃꯥꯟꯕ ꯁꯣ ꯂꯣꯟꯕ ꯎꯄꯨ ꯑꯃ ꯄꯨꯊꯣꯔꯛꯂꯒ ꯈꯣꯡꯅꯦꯝ ꯑꯃꯥꯏꯕꯒꯤ ꯃꯃꯥꯡꯗ ꯊꯝꯂꯒ ꯅꯤꯡꯊꯧꯅ ꯍꯥꯏ, "ꯑꯊꯣꯏꯕ ꯑꯃꯥꯏꯕ, ꯎꯄꯨ ꯑꯁꯤꯒꯤ ꯃꯅꯨꯡꯗ ꯀꯔꯤ ꯌꯥꯎꯔꯤꯕꯒꯦ ꯍꯥꯏꯕꯗꯨ ꯋꯥꯈꯜ ꯇꯧꯔꯒ ꯑꯃꯨꯛꯇ ꯍꯥꯏꯕꯤꯌꯨ꯫" ꯅꯤꯡꯊꯧꯒꯤ ꯋꯥꯐꯝ ꯑꯗꯨ ꯇꯥꯕꯗ ꯈꯣꯡꯅꯦꯝ ꯑꯃꯥꯏꯕ ꯇꯁꯦꯡꯅ ꯃꯪꯒꯨꯝꯅ ꯊꯣꯛꯈ꯭ꯔꯦ꯫ ꯃꯃꯥꯡꯒꯤ ꯊꯧꯗꯣꯛ ꯀꯌꯥꯗꯨ ꯅꯤꯡꯁꯤꯡꯂꯨꯔꯒ ꯈꯣꯡꯅꯦꯝ ꯑꯃꯥꯏꯕ ꯃꯊꯟꯇ ꯈꯣꯟꯖꯦꯜ ꯊꯣꯛꯅ ꯅꯣꯛꯏ꯫ ꯑꯗꯨꯗꯒꯤ ꯅꯤꯡꯊꯧꯒꯤ ꯑꯅꯧꯕ ꯆꯥꯡꯌꯦꯡ ꯑꯗꯨꯒꯤ ꯄꯥꯎꯈꯨꯝ ꯀꯔꯝꯅ ꯄꯤꯒꯅꯤ? ꯎꯄꯨ ꯑꯁꯤꯒꯤ ꯃꯅꯨꯡꯗ ꯀꯔꯤ ꯌꯥꯎꯔꯝꯕ ꯌꯥꯏ? ꯍꯟꯗꯛꯇꯤ ꯅꯤꯡꯊꯧꯒꯤ ꯆꯩꯔꯥꯛ ꯐꯪꯂꯒꯅꯤ ꯑꯃꯁꯨꯡ ꯂꯩꯕꯥꯛ ꯃꯌꯥꯝ ꯃꯃꯥꯡꯗ ꯆꯣꯞꯄ ꯐꯪꯂꯒꯅꯤ ꯍꯥꯏꯅ ꯈꯜꯂꯨꯕꯗ ꯑꯃꯨꯛꯀꯁꯨ ꯑꯀꯤꯕ ꯄꯣꯛꯏ ꯑꯃꯁꯨꯡ ꯊꯃꯣꯏꯅꯨꯡꯗ ꯇꯨꯃꯤꯟꯅ ꯀꯞꯂꯤ꯫ ꯑꯗꯨꯕꯨ ꯅꯤꯡꯊꯧ ꯑꯃꯗꯤ ꯐꯝꯅꯥꯏꯕꯁꯤꯡꯅꯗꯤ ꯈꯣꯡꯅꯦꯝ ꯑꯃꯥꯏꯕꯅ ꯄꯥꯎꯈꯨꯝ ꯄꯤꯔꯛꯄ ꯉꯥꯏꯗꯨꯅ ꯂꯩꯅꯔꯤ꯫ ꯈꯣꯡꯅꯦꯝ ꯑꯃꯥꯏꯕꯗꯣ ꯈꯟꯕ ꯌꯥꯕ ꯈꯜꯂꯤ, ꯑꯗꯨꯕꯨ ꯎꯄꯨ ꯃꯅꯨꯡꯗ ꯀꯔꯤ ꯌꯥꯎꯔꯝꯕ ꯌꯥꯕꯒꯦ ꯍꯥꯏꯕꯗꯨ ꯂꯥꯝꯕ ꯐꯪꯗ꯭ꯔꯤ꯫ ꯃꯃꯩꯊꯪꯗ ꯎꯄꯥꯏ ꯂꯩꯇꯗꯨꯅ ꯈꯣꯡꯅꯦꯝ ꯑꯃꯥꯏꯕꯅ ꯃꯇꯣꯝꯇ ꯃꯨꯔꯨꯝ ꯃꯨꯔꯨꯝ ꯁꯣꯟꯖꯩ꯫ ꯃꯤꯌꯥꯝꯅ ꯏꯄꯨ ꯌꯣꯡ ꯍꯥꯏꯅ ꯂꯛꯅꯖꯗꯨꯅ ꯌꯥꯝꯅ ꯆꯝꯅ ꯍꯤꯡꯖꯔꯝꯕ ꯑꯩꯁꯦ ꯉꯁꯤꯗꯤ ꯑꯋꯥꯐꯝꯗ ꯇꯥꯔꯦꯗꯣ꯫ ꯌꯣꯡꯅ ꯑꯍꯩ ꯑꯄꯥ ꯁꯥꯔꯒ ꯃꯃꯩ ꯆꯞꯄꯤ ꯍꯥꯏꯕꯗꯣ ꯑꯩꯉꯣꯟꯗ ꯊꯣꯛꯂꯦꯗꯣ꯫ ꯑꯣꯟꯊꯣꯛꯄꯅꯤ, ꯂꯥꯏꯕꯛ ꯊꯤꯈ꯭ꯔꯦꯗꯀꯣ ꯅꯪꯁꯦ꯫ ꯍꯦ ꯏꯄꯨ ꯌꯣꯡ! ꯑꯁꯨꯝꯅ ꯈꯣꯡꯅꯦꯝ ꯑꯃꯥꯏꯕꯅ ꯃꯊꯟꯇ ꯌꯣꯡ ꯌꯣꯡ ꯍꯥꯏꯅ ꯃꯃꯤꯠ ꯎꯏꯁꯤꯜꯂꯒ ꯁꯣꯟꯕ ꯑꯗꯨꯗ ꯅꯤꯡꯊꯧ ꯑꯃꯗꯤ ꯐꯝꯅꯥꯏꯕꯁꯤꯡ ꯑꯗꯨꯅ ꯇꯥꯔꯝꯃꯤ꯫ ꯑꯗꯨꯒ ꯅꯤꯡꯊꯧꯅ ꯂꯨꯆꯤꯡꯗꯨꯅ ꯈꯨꯕꯥꯛ ꯄ꯭ꯔꯣꯛ ꯄ꯭ꯔꯣꯛ ꯈꯨꯔꯛꯂꯝꯃꯤ꯫ ꯃꯗꯨꯗ ꯈꯣꯡꯅꯦꯝ ꯑꯃꯥꯏꯕꯅ ꯇꯧꯐꯝ ꯈꯪꯗꯅ ꯃꯤꯌꯥꯝ ꯑꯗꯨꯗ ꯇꯤꯡꯉꯛ ꯇꯤꯡꯉꯛ ꯌꯦꯡꯂꯗꯨꯅ ꯂꯩꯔꯝꯃꯤ꯫ ꯇꯥꯟꯖꯥ ꯑꯗꯨꯗ ꯅꯤꯡꯊꯧꯅ ꯍꯥꯏꯔꯛꯏ, "ꯆꯨꯝꯂꯦ, ꯆꯨꯝꯂꯦ꯫ ꯎꯄꯨ ꯑꯁꯤꯒꯤ ꯃꯅꯨꯡꯗ ꯌꯣꯡ ꯑꯁꯥꯕ ꯑꯃ ꯌꯥꯎꯏ꯫" ꯑꯁꯨꯝꯅ ꯍꯥꯏꯔꯒ ꯎꯄꯨ ꯑꯗꯨ ꯍꯥꯡꯗꯣꯛꯇꯨꯅ ꯌꯦꯡꯂꯨꯕꯗ ꯁꯅꯥꯅ ꯁꯥꯕ ꯌꯣꯡ ꯑꯃ ꯌꯥꯎꯗꯨꯅ ꯂꯩꯔꯝꯂꯦ꯫ ꯈꯣꯡꯅꯦꯝ ꯑꯃꯥꯏꯕꯅ ꯑꯔꯣꯏꯕ ꯅꯤꯡꯊꯧꯒꯤ ꯆꯥꯡꯌꯦꯡ ꯑꯗꯨꯁꯨ ꯃꯥꯏ ꯄꯥꯛꯂꯗꯨꯅ ꯃꯌꯨꯝꯗ ꯍꯔꯥꯎ ꯍꯔꯥꯎ ꯍꯟꯈꯤ꯫ ꯑꯁꯨꯝꯅ ꯑꯃꯥꯏꯕ ꯈꯣꯡꯅꯦꯝ ꯍꯥꯏꯗꯣꯛꯂꯨꯕ ꯉꯥꯡꯊꯣꯛꯂꯨꯕ ꯈꯨꯗꯤꯡꯃꯛ ꯃꯗꯥꯎ ꯌꯥꯖꯗꯨꯅ ꯍꯔꯥꯎ ꯅꯨꯡꯉꯥꯏꯅ ꯃꯄꯨꯟꯁꯤ ꯂꯦꯟꯈꯤ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯑꯁꯣꯏꯕ ꯀꯌꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫